ꯇꯨꯔꯦꯜꯗ ꯊꯥꯊꯔꯛꯄꯗꯒꯤ ꯋꯥꯇꯔ ꯄꯣꯂ꯭ꯌꯨꯁꯟ ꯊꯣꯛꯂꯦ, ꯄ꯭ꯔꯖꯥꯁꯤꯡꯅ ꯃꯔꯤ ꯂꯩꯅꯕꯁꯤꯡꯒꯤ ꯄꯨꯛꯅꯤꯡ ꯆꯤꯡꯁꯤꯜꯂꯛꯂꯤ꯫ ꯄꯥꯎ ꯁꯟꯗꯣꯛꯅ ꯄꯤꯖꯔꯤ꯫ ꯖꯤꯔꯤꯕꯥꯝꯗꯒꯤ ꯇꯨꯄꯨꯜ ꯐꯥꯎꯕꯒꯤ ꯔꯦꯜꯋꯦ ꯂꯥꯏꯟ ꯁꯦꯝꯕꯒꯤ ꯇꯅꯦꯜ ꯍꯨꯠꯄꯒꯤ ꯊꯕꯛ ꯆꯠꯊꯕ ꯑꯁꯤꯗ ꯃꯈꯜ ꯃꯈꯥ ꯀꯌꯥꯒꯤ ꯃꯦꯆꯤꯟꯁꯤꯡꯗꯒꯤ ꯊꯥꯗꯣꯔꯛꯄ ꯑꯃꯗꯤ ꯃꯍꯤ ꯃꯅꯥꯏ ꯀꯌꯥ ꯅꯣꯅꯦꯗ ꯆꯦꯜꯂꯤꯕ ꯏꯖꯩ ꯇꯨꯔꯦꯜꯗ ꯊꯥꯊꯔꯛꯄꯗꯒꯤ ꯇꯨꯔꯦꯜꯒꯤ ꯏꯁꯤꯡ ꯑꯁꯤ ꯋꯥꯇꯔ ꯄꯣꯂ꯭ꯌꯨꯁꯟ ꯊꯣꯛꯂꯦ꯫ ꯏꯁꯤꯡ ꯁꯤꯖꯤꯟꯅꯕ ꯌꯥꯗꯕꯗꯒꯤ ꯇꯨꯔꯦꯜꯒꯤ ꯅꯥꯛ ꯌꯦꯠꯇ ꯂꯩꯔꯤꯕ ꯃꯤꯑꯣꯏ ꯀꯌꯥꯅ ꯆꯥꯎꯅ ꯈꯨꯗꯣꯡꯆꯥꯗꯕ ꯃꯥꯌꯣꯛꯅꯔꯦ꯫ ꯏꯖꯩ ꯔꯤꯚꯔ ꯗꯤꯕꯂꯞꯃꯦꯟ ꯕꯣꯔꯗ ꯅꯣꯅꯦ ꯑꯦꯔꯤꯌꯥꯒꯤ ꯆꯤꯌꯔꯃꯦꯟ ꯆꯥꯝꯔꯩ ꯀꯥꯃꯩꯅ ISTV ꯅ꯭ꯌꯨꯁꯇ ꯐꯣꯡꯗꯣꯔꯛꯄꯗ, ꯇꯅꯦꯜ ꯍꯨꯠꯄꯒꯤ ꯐꯠꯇꯕ ꯃꯍꯤ ꯃꯅꯥꯏ ꯑꯃꯗꯤ ꯇꯅꯦꯜ ꯑꯁꯤ ꯁꯥꯕꯗ ꯁꯤꯖꯤꯟꯅꯔꯤꯕ ꯅꯨꯡ ꯂꯩꯉꯣꯏ ꯀꯌꯥ ꯑꯆꯧꯕ ꯃꯦꯆꯤꯟ ꯁꯤꯖꯤꯟꯅꯗꯨꯅ ꯇꯨꯔꯦꯜ ꯈꯣꯡꯅꯨꯡꯗꯒꯤ ꯄꯦꯛꯄꯗꯒꯤ ꯇꯨꯔꯦꯜꯒꯤ ꯏꯁꯤꯡ ꯑꯁꯤ ꯁꯤꯖꯤꯟꯅꯕ ꯌꯥꯗ꯭ꯔꯦ꯫ ꯃꯁꯤꯅ ꯂꯝꯗꯝ ꯑꯗꯣꯝꯒꯤ ꯄ꯭ꯔꯖꯥꯁꯤꯡ ꯆꯥꯎꯅ ꯑꯋꯥꯕ ꯃꯥꯌꯣꯛꯅꯍꯜꯂꯦ꯫ ꯑꯊꯨꯕ ꯃꯇꯝꯗ ꯃꯔꯤ ꯂꯩꯅꯕꯁꯤꯡꯅ ꯃꯤꯠꯌꯦꯡ ꯆꯪꯗꯨꯅ ꯇꯨꯔꯦꯜ ꯑꯁꯤ ꯍꯥꯟꯅꯒꯤ ꯐꯤꯕꯝꯗ ꯂꯩꯍꯟꯅꯕ ꯍꯣꯠꯅꯗ꯭ꯔꯕꯗꯤ ꯃꯤꯌꯥꯝꯒꯤ ꯑꯆꯧꯕ ꯏꯍꯧ ꯑꯃ ꯂꯥꯛꯀꯅꯤ꯫ ꯇꯅꯦꯜ ꯁꯥꯕꯒꯤ ꯊꯕꯛꯇ ꯏꯖꯩ ꯇꯨꯔꯦꯜꯗꯒꯤ ꯅꯨꯡ ꯂꯩꯉꯣꯏ ꯄꯦꯛꯇꯨꯅ ꯁꯤꯖꯤꯟꯅꯔꯤꯕ ꯑꯁꯤ ꯀ꯭ꯋꯥꯂꯤꯇꯤ ꯂꯩꯕ ꯅꯨꯡ ꯂꯩꯉꯣꯏꯔꯥ ꯍꯥꯏꯕꯗꯨꯁꯨ ꯃꯔꯤ ꯂꯩꯅꯕꯁꯤꯡꯅ ꯌꯦꯡꯁꯤꯟꯍꯟꯅꯤꯡꯏ ꯍꯥꯏꯅ ꯐꯣꯡꯗꯣꯔꯛꯂꯤ꯫ ꯅꯣꯅꯦ ꯍꯥꯏꯕꯁꯤ ꯅꯣꯡꯃ ꯅꯣꯡꯃꯒꯤ ꯃꯌꯥꯝ ꯑꯁꯨꯝ ꯀꯣꯟꯁꯦꯟꯇ꯭ꯔꯦꯠ ꯇꯧꯔꯛꯄ, ꯑꯗꯒꯤ ꯏꯁꯤꯡꯁꯤ ꯅꯣꯡꯃ ꯅꯣꯡꯃꯒꯤ ꯃꯣꯠꯁꯤꯜꯂꯛꯄꯒꯤ ꯃꯇꯥꯡꯗ ꯑꯩꯈꯣꯏ ꯑꯗꯨꯝ ꯈꯟꯅ ꯅꯩꯅꯔꯤ꯫ ꯃꯔꯨꯑꯣꯏꯅ ꯑꯩꯈꯣꯏ ꯏꯖꯩ ꯔꯤꯚꯔ ꯍꯥꯏꯕꯁꯤ ꯅꯣꯅꯦ ꯑꯦꯔꯤꯌꯥꯒꯤ ꯈꯛꯇ ꯅꯠꯇꯦ, ꯆꯠꯂꯤꯕ ꯑꯩꯈꯣꯏ ꯄꯦꯁꯦꯟꯖꯔ ꯃꯌꯥꯝ, ꯅꯣꯡꯃ ꯅꯣꯡꯃꯒꯤ ꯍꯦꯟꯒꯠꯂꯛꯏꯕ ꯑꯩꯈꯣꯏꯒꯤ ꯇꯨꯔꯤꯁ ꯃꯌꯥꯝꯒꯤꯗꯃꯛꯇ ꯏꯁꯤꯡꯁꯤ ꯌꯥꯝꯅ ꯈ꯭ꯋꯥꯏꯗꯒꯤ ꯆꯪꯗꯕ ꯌꯥꯗꯕ ꯄꯣꯠꯂꯝ ꯑꯃꯅꯤ꯫ ꯃꯁꯤꯗ ꯑꯩꯈꯣꯏ ꯅꯣꯅꯦ ꯁꯤ ꯂꯩꯔꯤꯕ ꯇꯨꯔꯦꯟꯁꯤ ꯅꯣꯡꯃ ꯅꯣꯡꯃꯒꯤ ꯁꯨꯝ ꯃꯣꯠꯁꯤꯜꯂꯛꯄ, ꯁꯤꯗ ꯔꯦꯜꯋꯦ ꯗꯤꯄꯥꯔꯠꯃꯦꯟꯅ ꯃꯈꯣꯏꯅ ꯍꯦꯚꯤ ꯃꯦꯆꯤꯟ ꯁꯤꯖꯤꯟꯅꯔꯒ, ꯀꯦꯃꯤꯀꯦꯜ ꯁꯤꯖꯤꯟꯅꯔꯒ ꯏꯁꯤꯡꯁꯤ ꯌꯥꯝ ꯃꯣꯠꯍꯟꯕ ꯑꯁꯤꯅ ꯑꯩꯈꯣꯏ ꯏꯁꯤꯡꯁꯤ ꯌꯥꯝꯅ ꯋꯥꯕ, ꯐꯤꯔꯣꯟ ꯁꯨꯕ, ꯑꯩꯈꯣꯏ ꯏꯔꯨ ꯃꯥꯏꯊꯕ ꯑꯁꯤ ꯌꯥꯝꯅ ꯋꯥꯕ, ꯑꯩꯈꯣꯏꯒꯤ ꯅꯤꯡꯊꯤꯅ ꯇꯔꯨ ꯇꯅꯥꯟꯅ ꯏꯁꯤꯡꯁꯤ ꯑꯩꯈꯣꯏ ꯁꯤꯖꯤꯟꯅꯕ ꯉꯝꯗ꯭ꯔꯦ꯫ ꯑꯗꯨꯅ ꯃꯁꯤ ꯈ꯭ꯋꯥꯏꯗꯒꯤ ꯑꯩꯈꯣꯏ ꯅꯣꯅꯦ ꯑꯦꯔꯤꯌꯥꯒꯤ ꯂꯩꯔꯤꯕ, ꯃꯔꯨꯑꯣꯏꯅ ꯅꯣꯅꯦ ꯕꯖꯥꯔ ꯑꯦꯔꯤꯌꯥꯗ ꯂꯩꯕꯤꯔꯤꯕ ꯃꯌꯥꯝꯒꯤ ꯑꯋꯥꯕ ꯑꯃ ꯑꯣꯏꯔꯤ꯫ ꯑꯗꯨꯅ ꯀꯟꯁꯔꯟ ꯑꯣꯊꯣꯔꯤꯇꯤ ꯗꯔꯀꯥꯔ ꯑꯣꯏꯕ ꯃꯈꯩꯗꯁꯨ ꯑꯩꯈꯣꯏ ꯑꯗꯨꯝ ꯃꯇꯦꯡ ꯄꯥꯡꯕꯤꯅꯕ, ꯑꯩꯈꯣꯏꯒꯤ ꯑꯋꯥꯕꯁꯤ ꯈꯪꯕꯤꯅꯕꯒꯤꯗꯃꯛꯇ ꯑꯩꯈꯣꯏ ꯅꯣꯡꯃ ꯅꯣꯡꯃꯒꯤ ꯑꯩꯈꯣꯏ ꯃꯦꯗꯤꯌꯥꯒꯤ ꯃꯇꯦꯡ ꯂꯧꯔꯒ ꯑꯗꯨꯝ ꯍꯥꯏꯁꯨ ꯍꯥꯏꯖꯔꯤ꯫ ꯆꯠꯈꯤꯕ ꯇꯥꯡ 1ꯗ ꯂꯤꯂꯣꯡꯒꯤ ꯆꯤꯡꯖꯥꯎ ꯑꯃꯗꯤ ꯅꯨꯡꯒꯩꯗ ꯂꯥꯏꯑꯣꯡ ꯈꯪꯗꯅ ꯁꯟꯗꯣꯔꯛꯈꯤꯕ ꯂꯥꯏꯅꯥꯅ ꯃꯔꯝ ꯑꯣꯏꯗꯨꯅ ꯑꯉꯥꯡ ꯌꯥꯎꯅ ꯑꯣꯕ ꯐꯥꯏꯕ ꯇꯧꯈꯤꯕ ꯑꯗꯨꯒꯤ ꯃꯈꯥ ꯇꯥꯔꯛꯄꯗ ꯃꯅꯤꯄꯨꯔ ꯁꯔꯀꯥꯔꯅ ꯆꯦꯛꯁꯤꯟ ꯊꯧꯔꯥꯡ ꯂꯧꯈꯠꯄ ꯑꯣꯏꯅ ꯍꯥꯏꯔꯤꯕ ꯃꯐꯝ ꯑꯅꯤ ꯑꯁꯤꯗ ꯂꯩꯕ ꯍꯦꯟꯄꯝꯁꯤꯡ ꯁꯤꯖꯤꯟꯅꯕ ꯌꯥꯔꯣꯏ ꯍꯥꯏꯅ ꯊꯤꯡꯖꯤꯟꯈ꯭ꯔꯦ꯫ ꯃꯤꯌꯥꯝꯒꯤ ꯅꯣꯡꯃꯗ ꯆꯪꯗ꯭ꯔꯕ ꯌꯥꯗ꯭ꯔꯕ ꯆꯥꯅ ꯊꯛꯅꯕ ꯏꯁꯤꯡ PHEDꯅ ꯄꯤꯕꯒꯤ ꯊꯕꯛ ꯆꯠꯊꯔꯤ꯫ ISTV ꯅ꯭ꯌꯨꯁꯅ ꯃꯐꯝ ꯑꯗꯨꯗ ꯆꯠꯇꯨꯅ ꯌꯦꯡꯂꯨꯕ ꯃꯇꯝꯗ ꯍꯦꯟꯄꯝꯁꯤꯡ ꯁꯤꯖꯤꯟꯅꯕ ꯌꯥꯔꯣꯏ ꯍꯥꯏꯅ ꯊꯥꯔꯝꯕ ꯊꯦꯡꯅꯔꯛꯈꯤ꯫ ꯋꯥꯔꯗ ꯅꯝꯕꯔ 4ꯒꯤ ꯃꯦꯝꯕꯔ ꯁꯦꯔꯥꯖꯨꯗꯤꯟꯅ ꯍꯣꯁꯄꯤꯇꯥꯜꯗ ꯂꯥꯏꯀꯠꯅꯔꯨꯔꯕ ꯃꯤꯑꯣꯏꯁꯤꯡꯒꯤꯗꯃꯛ ꯁꯔꯀꯥꯔꯒꯤ ꯃꯥꯏꯀꯩꯗꯒꯤ ꯑꯆꯝꯕ ꯍꯤꯗꯥꯛ ꯂꯥꯡꯊꯛꯁꯤꯡ ꯄꯤꯔꯛꯈꯤ ꯍꯥꯏꯅ ꯐꯣꯡꯗꯣꯔꯛꯂꯤ꯫ ꯒꯣꯔꯃꯦꯟꯅ ꯑꯩꯈꯣꯏ ꯍꯦꯟꯄꯝ ꯊꯤꯡꯖꯤꯟꯕꯤꯈ꯭ꯔꯦ꯫ ꯍꯦꯟꯄꯝ ꯊꯤꯡꯖꯤꯟꯕꯁꯤ ꯃꯈꯣꯏ ꯇꯦꯁ ꯇꯧꯔꯒ ꯀꯔꯤꯒꯨꯝꯕ ꯀꯃꯦꯟ ꯄꯤꯔꯛꯀꯅꯤ ꯍꯥꯏ꯫ ꯑꯗꯨꯒꯤ ꯄꯤꯔꯛꯇ꯭ꯔꯤ ꯐꯥꯎꯒꯤ ꯇꯥꯟꯖꯥ ꯑꯁꯤ ꯒꯣꯔꯃꯦꯟꯅ ꯍꯧꯖꯤꯛ ꯍꯧꯖꯤꯛ ꯑꯩꯈꯣꯏꯒꯤ ꯏꯁꯤꯡ ꯍꯧꯖꯤꯛ ꯍꯧꯖꯤꯛ ꯌꯦꯟꯕꯤꯔꯤ ꯑꯩꯈꯣꯏ ꯄ꯭ꯔꯖꯥꯗ꯫ ꯍꯣꯁꯄꯤꯇꯥꯜ ꯌꯧꯕ ꯀꯥꯟꯗꯒꯤꯗꯤ ꯑꯩꯈꯣꯏ RNꯒꯨꯝꯕ, DNSꯀꯨꯝꯕ ꯈꯔ ꯑꯩꯈꯣꯏꯗ ꯀꯔꯤ ꯑꯅꯥꯕꯁꯤ O2ꯒꯨꯝꯕ ꯀꯥꯞꯁꯤꯟꯕꯤꯔꯦ꯫ ꯑꯗꯨꯒ ꯑꯩꯈꯣꯏꯒꯤ ꯃꯄꯥꯟ ꯊꯣꯛꯄꯁꯤ ꯂꯦꯞꯅꯅꯕ ꯈꯛꯀꯤ ꯑꯣꯏꯅ ꯇꯧꯏ꯫ ꯑꯇꯣꯞꯄ ꯒꯣꯔꯃꯦꯟꯅ ꯑꯗꯨꯒꯤꯗꯃꯛꯇ ꯑꯣꯏꯅꯗꯤ ꯃꯐꯝ ꯑꯩꯈꯣꯏ ꯈꯪꯂꯦꯞ ꯂꯦꯞꯅꯅꯕ ꯇꯧꯕꯗꯤ ꯇꯧꯗꯦ꯫ ꯇꯞꯅ ꯇꯞꯅ ꯅꯣꯔꯃꯦꯜꯗ ꯈꯔ ꯂꯦꯞꯅꯅꯕ ꯒꯨꯂꯤ O2ꯒꯨꯝꯕ ꯈꯔ ꯊꯥꯖꯤꯜꯂꯒ ꯍꯥꯏꯔꯤꯕ RN, DNS ꯍꯥꯏꯔꯤꯕ ꯄꯣꯠꯁꯤ ꯄꯤ ꯒꯣꯔꯃꯦꯟꯅ꯫ ꯑꯇꯣꯞꯄꯗꯤ ꯍꯥꯏꯗꯣꯛꯄꯗꯤ ꯄꯤꯕ ꯂꯩꯇꯦ꯫ ꯃꯍꯥꯛꯅ ꯃꯈꯥ ꯇꯥꯅ ꯐꯣꯡꯗꯣꯔꯛꯄꯗ, ꯂꯥꯏꯑꯣꯡ ꯈꯪꯗꯕ ꯂꯥꯏꯅꯥꯁꯤꯡꯅ ꯅꯥꯔꯨꯕ ꯃꯤꯑꯣꯏꯁꯤꯡ ꯍꯧꯖꯤꯛ ꯃꯄꯨꯡ ꯐꯥꯅ ꯀꯟꯈꯠꯄ ꯉꯝꯗ꯭ꯔꯤ, ꯊꯕꯛ ꯏꯪꯈꯥꯡ ꯁꯨꯕ ꯉꯝꯗꯅ ꯂꯩꯔꯤ꯫ ꯇꯥꯡ 1ꯗ ꯊꯣꯛꯈꯤꯕ ꯊꯧꯗꯣꯛ ꯑꯗꯨꯒꯤ ꯃꯇꯥꯡꯗ ꯍꯦꯟꯄꯝꯁꯤꯡꯒꯤ ꯏꯁꯤꯡ ꯁꯦꯝꯄꯜ ꯂꯧꯗꯨꯅ ꯏꯁꯤꯡꯗ ꯀꯔꯤ ꯑꯁꯣꯏꯕ ꯂꯩꯔꯕꯒꯦ ꯍꯥꯏꯅ ꯌꯦꯡꯊꯣꯛꯅꯕ ꯁꯔꯀꯥꯔꯒꯤ ꯃꯔꯤ ꯂꯩꯅꯕꯁꯤꯡꯅ ꯊꯕꯛ ꯂꯧꯈꯠꯈ꯭ꯔꯕꯁꯨ ꯉꯁꯤ ꯐꯥꯎꯕ ꯃꯗꯨꯒꯤ ꯆꯞ ꯆꯥꯕ ꯐꯣꯜ ꯈꯪꯍꯜꯂꯛꯇ꯭ꯔꯤ ꯍꯥꯏꯈꯤ꯫ ꯊꯣꯏꯗꯣꯛꯄ ꯑꯀꯟꯕ ꯑꯃꯐꯥꯎ ꯆꯠꯄ ꯊꯣꯛꯄꯗꯤ ꯈꯔ ꯈꯔ ꯇꯧꯔꯤ, ꯑꯀꯟꯕ ꯊꯕꯛ ꯁꯨꯕꯗꯤ ꯑꯃꯐꯥꯎ ꯉꯝꯗ꯭ꯔꯤ꯫ ꯁꯔꯀꯥꯔꯒꯤ ꯃꯥꯏꯀꯩꯗ ꯀꯩ ꯀꯩ ꯍꯥꯏꯅꯤꯡꯉꯤ? ꯁꯔꯀꯥꯔꯒꯤ ꯃꯥꯏꯀꯩꯗ ꯍꯥꯏꯖꯅꯤꯡꯕꯁꯤ ꯑꯩꯈꯣꯏꯒꯤ ꯍꯧꯖꯤꯛꯀꯤ ꯍꯥꯏꯔꯤꯕ ꯄꯣꯠꯁꯤꯗ ꯁꯔꯀꯥꯔꯅ ꯀꯔꯤ ꯃꯇꯦꯡ ꯇꯧꯔꯒ ꯍꯧꯖꯤꯛ ꯑꯩꯈꯣꯏꯗ ꯍꯧꯒꯠ ꯀꯟꯈꯠꯄ ꯉꯝꯅꯗ꯭ꯔꯤꯕ ꯄꯣꯠꯁꯤꯡꯁꯤꯗ ꯍꯥꯏꯔꯤꯕ ꯄꯩꯁꯥ ꯅꯨꯡꯁꯥꯒꯤ ꯋꯥꯔꯤ ꯅꯠꯇꯕ ꯑꯩꯈꯣꯏꯒꯤ ꯍꯤꯗꯥꯛ ꯂꯥꯡꯊꯛ ꯄꯤꯕ ꯄꯥꯝꯖꯩ꯫ ꯑꯩꯍꯥꯛꯀꯤ ꯋꯥꯈꯜꯗꯗꯤ ꯍꯧꯒꯠ ꯀꯟꯈꯠꯄ ꯉꯝꯅꯕ ꯏꯁꯥꯁꯤ ꯀꯩꯗꯧꯅ ꯅꯨꯃꯤꯠ 7ꯅꯤ ꯁꯨꯔ ꯐꯥꯎꯕ ꯑꯩꯈꯣꯏꯒꯤ ꯏꯁꯤꯡꯒꯤ ꯔꯤꯖꯜ ꯄꯤꯔꯛꯇꯕꯁꯦ, ꯃꯁꯤꯗ ꯀꯔꯤꯅꯣ? ꯃꯁꯤ ꯁꯔꯀꯥꯔꯅ ꯌꯥꯝꯅ ꯊꯧꯑꯣꯏꯗꯕ ꯃꯥꯜꯂꯤ꯫ ꯃꯁꯤꯒꯤ ꯔꯤꯖꯜ ꯄꯤꯔꯛꯇꯕꯁꯤ ꯑꯩꯈꯣꯏꯅ ꯀꯔꯤ ꯀꯟꯅ ꯇꯥꯟꯅꯕꯁꯨ ꯂꯥꯏꯟꯗꯨ ꯈꯪꯗꯕꯅꯤꯅ ꯑꯩꯈꯣꯏꯅ ꯀꯟꯅꯁꯨ ꯇꯥꯟꯅꯔꯨꯕ ꯉꯝꯗꯦ꯫ ꯃꯈꯣꯏꯅ ꯄꯤꯔꯛꯀꯅꯤ ꯍꯥꯏꯕꯗꯨꯈꯛ ꯑꯩꯈꯣꯏ ꯀꯟꯐꯥꯔꯝ ꯇꯧꯕ ꯉꯥꯏꯗꯅ꯫ ꯂꯥꯛꯂꯤꯕ ꯇꯥꯡ 15 ꯐꯥꯎꯕꯒꯤ ꯃꯅꯨꯡꯗ ꯀꯣꯏꯔꯦꯡꯒꯩ ꯒꯣꯂꯥꯏꯗꯒꯤ ꯀꯣꯏꯔꯦꯡꯒꯩꯒꯤ ꯑꯅꯧꯕ ꯊꯣꯡ ꯁꯥꯔꯤꯕ ꯃꯐꯝ ꯐꯥꯎꯕꯒꯤ ꯂꯝꯕꯤ ꯑꯁꯤ ꯀꯣꯏꯂꯥꯁ ꯊꯥꯕ ꯍꯧꯗ꯭ꯔꯕꯗꯤ ꯂꯝꯕꯤ ꯊꯤꯡꯖꯤꯜꯂꯒꯅꯤ ꯍꯥꯏꯅ ꯀꯣꯏꯔꯦꯡꯒꯩ ꯋꯦꯜꯐꯤꯌꯔ ꯌꯨꯊ ꯀ꯭ꯂꯕꯅ ꯈꯪꯍꯜꯂꯛꯂꯤ꯫ ꯄꯥꯎꯒꯤ ꯃꯔꯛ ꯊꯠꯅ ꯕ꯭ꯔꯦꯛ ꯑꯃꯇꯪ ꯂꯧꯖꯔꯤ꯫ ꯑꯗꯣꯝ ꯀꯔꯤꯒꯨꯝꯕ ꯑꯋꯥꯕꯁꯤꯡ ꯑꯁꯤ ꯃꯥꯌꯣꯛꯅꯕ ꯊꯣꯛꯂꯕ, ꯃꯔꯣꯏ ꯃꯔꯥꯡ ꯌꯥꯝꯅ ꯌꯥꯎꯕ ꯆꯤꯟꯖꯥꯛ ꯆꯥꯕ, ꯃꯄꯥꯜꯗ ꯇꯣꯏꯅ ꯆꯥꯕ, ꯂꯤꯚꯔꯗ ꯑꯀꯥꯏꯕ ꯂꯥꯛꯂꯕ ꯅꯠꯇ꯭ꯔꯒ ꯂꯤꯚꯔꯒꯤ ꯃꯄꯥꯡꯒꯜ ꯁꯣꯟꯊꯔꯛꯄ ꯇꯥꯔꯕꯁꯨ ꯀꯔꯤꯁꯨ ꯋꯥꯅꯤꯡꯉꯥꯏ ꯂꯩꯇ꯭ꯔꯦ꯫ ꯂꯤꯞꯁꯥꯐ ꯁꯤꯔꯞ ꯁꯤꯖꯤꯟꯅꯕꯤꯌꯨ꯫ ꯑꯗꯣꯝꯒꯤ ꯑꯋꯥꯕ ꯄꯨꯝꯅꯃꯛ ꯀꯣꯛꯅꯕꯒꯤ ꯄꯥꯝꯕꯩꯅꯤ꯫ ꯗꯥꯏꯕꯦꯇꯤꯛꯅ ꯅꯥꯔꯕ ꯑꯅꯥꯕꯁꯤꯡꯅꯁꯨ ꯁꯤꯖꯤꯟꯅꯕ ꯌꯥꯔꯕ ꯂꯤꯞꯁꯥꯐ ꯀꯦꯞꯁꯨꯜꯁꯨ ꯐꯪꯕꯤꯒꯅꯤ꯫ ꯂꯤꯞꯁꯥꯐ ꯁꯤꯔꯞ ꯑꯃꯗꯤ ꯂꯤꯞꯁꯥꯐ ꯀꯦꯞꯁꯨꯜ꯫ ꯅꯥꯔꯒ ꯂꯥꯌꯦꯡꯕꯕꯨꯗꯤ ꯅꯥꯗ꯭ꯔꯤꯉꯩꯗ ꯆꯦꯛꯁꯤꯜꯍꯧꯕꯅ ꯍꯦꯟꯅ ꯐꯩ꯫ ꯃꯤꯅꯤꯁꯇ꯭ꯔꯤ ꯑꯣꯐ ꯔꯤꯀꯟꯁꯤꯂꯤꯌꯦꯁꯟ ꯆꯔꯆꯅ ꯄꯥꯎꯖꯦꯟꯖꯔꯤ, ꯂꯥꯛꯂꯤꯕ ꯐꯦꯕ꯭ꯔꯨꯋꯥꯔꯤꯒꯤ ꯇꯥꯔꯤꯛ 8ꯗꯒꯤ ꯇꯥꯔꯤꯛ 11 ꯐꯥꯎꯕ ꯃꯌꯥꯝ ꯄꯨꯟꯅ ꯏꯁꯣꯔꯗ ꯑꯅꯥꯕꯁꯤꯡ ꯐꯅꯕꯒꯤꯗꯃꯛꯇ ꯍꯥꯏꯖꯃꯤꯟꯅꯒꯗꯧꯔꯤ꯫ ꯅꯨꯃꯤꯠ ꯑꯁꯤꯗ ꯂꯝꯗꯝ ꯑꯁꯣꯝꯗ ꯂꯩꯕ ꯏꯆꯤꯟ ꯏꯅꯥꯎꯁꯤꯡꯅ ꯅꯥꯕ ꯐꯕ ꯐꯪꯅꯕꯒꯤꯗꯃꯛꯇ ꯏꯁꯣꯔꯒꯤ ꯍꯥꯏꯖꯕ ꯑꯁꯤꯗ ꯌꯥꯎꯕꯤꯌꯨ꯫ ꯃꯐꯝ, ꯕꯣꯔꯗ, ꯃꯇꯝ, ꯅꯨꯃꯤꯗꯥꯡ ꯋꯥꯏꯔꯝꯒꯤ ꯄꯨꯡ 5꯫ ꯏꯔꯝꯗꯝ ꯑꯁꯤꯒꯤ ꯑꯍꯥꯟꯕ ꯑꯣꯏꯅ ꯄꯨꯊꯣꯛꯆꯕ ꯁꯉꯥꯏ ꯄ꯭ꯂꯥꯁꯇꯤꯛ ꯁ꯭ꯇꯣꯔꯦꯖ ꯇꯦꯡꯛ ꯁꯤꯖꯤꯟꯅꯕꯤꯌꯨ꯫ ꯌꯥꯟꯁꯤꯟꯅꯕ ꯄꯣꯠꯂꯝ ꯌꯥꯎꯗ꯭ꯔꯕ LLDPEꯅ ꯁꯥꯖꯕ ꯁꯉꯥꯏ ꯇꯦꯡꯛ ꯁꯤꯖꯤꯟꯅꯕꯤꯌꯨ꯫ ꯐꯪꯕꯤꯒꯗꯕ ꯁꯥꯏꯖꯁꯤꯡꯗꯤ 200, 300, 500, 750, 1000, 1500 ꯑꯃꯁꯨꯡ 2000 ꯂꯤꯇꯔꯅꯤ꯫ ꯆꯍꯤ 10ꯒꯤ ꯒꯦꯔꯦꯟꯇꯤꯒ ꯂꯣꯏꯅꯅ ꯈꯦꯠꯅꯕ ꯃꯈꯜ ꯈꯨꯗꯤꯡꯒꯤ ꯑꯄꯥꯝꯕ ꯃꯆꯨꯁꯤꯡ ꯐꯪꯕꯤꯒꯅꯤ꯫ ꯕ꯭ꯔꯦꯛꯀꯤ ꯃꯇꯨꯡꯗ ꯇꯔꯥꯝꯅ ꯑꯃꯨꯛ ꯑꯣꯛꯆꯔꯤ꯫ ꯉꯁꯤꯒꯤ ꯄꯤꯄꯜꯁ ꯚꯣꯏꯁꯇ ꯀꯣꯟꯊꯥ ꯈꯥꯕꯝ ꯃꯈꯥ ꯂꯩꯀꯥꯏꯗꯒꯤ ꯃꯣꯏꯔꯥꯡꯊꯦꯝ ꯔꯥꯀꯦꯁꯅ ꯏꯝꯐꯥꯜ ꯏꯁꯀꯤ ꯃꯅꯨꯡ ꯆꯟꯕ ꯈꯥꯕꯝ ꯃꯈꯥ ꯂꯩꯀꯥꯏꯗꯒꯤ ꯆꯨꯝꯕ꯭ꯔꯩꯊꯣꯡ ꯐꯥꯎꯕꯒꯤ ꯂꯝꯕꯤ ꯑꯁꯤ ꯃꯔꯤ ꯂꯩꯅꯕꯁꯤꯡꯅ ꯁꯦꯝꯖꯤꯟꯕꯤꯅꯕ ꯑꯄꯤꯜ ꯇꯧꯔꯛꯂꯤ꯫ ꯑꯩꯒꯤ ꯃꯤꯡ ꯔꯥꯀꯦꯁ ꯀꯧꯏ꯫ ꯃꯊꯛꯇ ꯍꯥꯞꯆꯔꯤꯕ ꯐꯣꯇꯣ ꯑꯁꯤ ꯈꯥꯕꯝ ꯃꯈꯥ ꯂꯩꯀꯥꯏꯗꯒꯤ ꯆꯨꯝꯕ꯭ꯔꯩꯊꯣꯡ ꯇꯥꯕ ꯂꯝꯕꯤꯅꯤ꯫ ꯍꯥꯏꯔꯤꯕ ꯂꯝꯕꯤꯁꯤ ꯆꯍꯤ ꯑꯃ ꯑꯅꯤꯁꯤ ꯃꯃꯥꯡꯗꯒꯤ ꯐꯤꯕꯝ ꯑꯁꯤ ꯑꯗꯨꯛꯀꯤ ꯃꯇꯤꯛ ꯐꯠꯇ꯭ꯔꯦ, ꯑꯗꯨꯕꯨ ꯍꯧꯖꯤꯛ ꯐꯥꯎꯕ ꯀꯔꯤꯃꯠꯇ ꯑꯍꯣꯡꯕ ꯂꯩꯇꯦ꯫ ꯁꯤꯗꯩꯁꯤꯗ ꯌꯥꯔꯒꯗꯤ ꯃꯔꯤ ꯂꯩꯅꯕ ꯑꯩꯈꯣꯏꯒꯤ ꯋꯥꯛ ꯗꯤꯄꯥꯔꯠꯃꯦꯟꯠ ꯅꯠꯇ꯭ꯔꯒꯅ ꯑꯩꯈꯣꯏꯒꯤ ꯂꯩꯀꯥꯏꯒꯤ ꯄꯥꯜꯂꯤꯕ ꯃꯟꯇ꯭ꯔꯤꯁꯤꯡꯅ ꯈꯔ ꯌꯦꯡꯁꯤꯟꯕꯤꯔꯒ ꯑꯊꯨꯕ ꯃꯇꯝꯗ ꯁꯦꯝꯖꯤꯟꯕꯤꯔꯒꯗꯤ ꯌꯥꯝ ꯐꯒꯅꯤ꯫ ꯂꯝꯕꯤꯁꯤꯗ ꯆꯠꯂꯤꯕ ꯃꯤꯑꯣꯏ ꯈꯨꯗꯤꯡꯃꯛ ꯑꯋꯥ ꯑꯅꯥ ꯂꯣꯏ ꯅꯪꯉꯤ꯫ ꯑꯗꯨꯗꯁꯨ ꯅꯠꯇꯅ ꯄꯤꯛꯂꯤꯕ ꯑꯉꯥꯡ ꯁ꯭ꯀꯨꯜ ꯅꯪꯒꯟꯗ ꯅꯝꯕꯣ ꯆꯥꯎꯅ ꯆꯥꯎꯅ ꯄꯣꯔꯒ ꯚꯥꯟꯗ ꯇꯣꯡꯂꯤꯕ ꯑꯉꯥꯡꯁꯤꯡꯗꯨꯁꯨ ꯌꯥꯝꯅ ꯑꯋꯥꯕ ꯊꯦꯡꯅꯔꯦ꯫ ꯑꯗꯨꯅ ꯌꯥꯔꯒꯗꯤ ꯈꯔ ꯊꯨꯅ ꯂꯝꯕꯤꯁꯤ ꯁꯦꯝꯕꯤꯅꯕ ꯍꯥꯏꯖꯔꯤ꯫ ꯉꯁꯤ ꯑꯌꯨꯛ ꯄꯨꯡ 4ꯔꯣꯝ ꯇꯥꯕ ꯃꯇꯝꯗ ꯀꯪꯂꯥ ꯃꯅꯨꯡꯗꯒꯤ ꯏꯂꯦꯛꯇ꯭ꯔꯤꯁꯤꯇꯤ ꯗꯤꯄꯥꯔꯠꯃꯦꯟꯠꯀꯤ ꯑꯥꯏꯔꯟ ꯑꯦꯡꯒꯜ ꯄꯤꯁ ꯃꯉꯥ ꯍꯨꯗꯨꯅ ꯄꯨꯔꯝꯕ ꯃꯤꯑꯣꯏ ꯑꯃ ꯀꯪꯂꯥ ꯃꯅꯨꯡꯗ ꯂꯩꯔꯤꯕ ꯑꯍꯥꯟꯕ IRBꯒꯤ ꯄꯔꯁꯅꯦꯜꯁꯤꯡꯅ ꯐꯥꯔꯦ꯫ ꯐꯥꯔꯕ ꯃꯤꯑꯣꯏ ꯑꯗꯨꯗꯤ ꯐꯨꯟꯗ꯭ꯔꯦꯗꯒꯤ ꯊꯧꯕꯥꯜ ꯃꯌꯨꯝ ꯅꯍꯥꯃꯆꯥ ꯀꯧꯏ ꯍꯥꯏꯔꯤ꯫ ꯀꯪꯂꯥ ꯃꯅꯨꯡꯗꯒꯤ ꯉꯥꯏꯍꯥꯛ ꯂꯩꯇꯅ ꯄꯣꯠ ꯆꯩ ꯀꯌꯥ ꯃꯥꯡꯕꯒ ꯃꯔꯤ ꯂꯩꯅꯅ ꯀꯪꯂꯥꯒꯤ ꯁꯦꯀ꯭ꯌꯨꯔꯤꯇꯤ ꯏꯟꯆꯥꯔꯖ ꯑꯣꯏꯔꯤꯕ ꯑꯍꯥꯟꯕ IRBꯒꯤ ꯗꯦꯄ꯭ꯌꯨꯇꯤ ꯀꯃꯥꯟꯗꯦꯟꯠ N ꯃꯪꯂꯦꯝꯒꯤ ꯂꯝꯖꯤꯡ ꯃꯈꯥꯗ ꯍꯕꯤꯜꯗꯥꯔ ꯃꯣꯏꯔꯥꯡꯊꯦꯝ ꯁꯣꯃꯦꯟꯅ ꯂꯨꯆꯤꯡꯕ ꯇꯤꯝ ꯑꯃꯅ ꯌꯣꯠ ꯍꯨꯔꯥꯜꯂꯝꯂꯤꯕ ꯃꯤꯑꯣꯏ ꯑꯗꯨ ꯄꯣꯠꯀ ꯀꯣꯟꯅꯅ ꯐꯥꯕ ꯉꯝꯈꯤꯕꯅꯤ ꯍꯥꯏꯔꯤ꯫ ꯁꯤꯂꯣꯡꯗ ꯆꯠꯊꯔꯤꯕ ꯁꯥꯎꯊ ꯑꯦꯁꯤꯌꯟ ꯒꯦꯝꯁ 2016ꯗ ꯃꯅꯤꯄꯨꯔ ꯖꯨꯗꯣ ꯑꯦꯁꯣꯁꯤꯌꯦꯁꯟꯒꯤ ꯁꯥꯟꯅꯔꯣꯏ ꯃꯔꯤꯅ ꯖꯨꯗꯣ ꯃꯁꯥꯟꯅꯗ ꯁꯔꯨꯛ ꯌꯥꯔꯤ꯫ ꯑꯦꯁꯣꯁꯤꯌꯦꯁꯟꯒꯤ ꯁꯦꯀ꯭ꯔꯦꯇꯔꯤ S ꯏꯟꯗ꯭ꯔꯀꯨꯃꯥꯔꯅ ꯏꯟꯗꯤꯌꯟ ꯇꯤꯝꯒꯤ ꯃꯦꯅꯦꯖꯔ ꯑꯣꯏꯅ ꯁꯔꯨꯛ ꯌꯥꯔꯤ꯫ ꯄꯥꯎꯒꯤ ꯃꯔꯛ ꯊꯠꯅ ꯑꯇꯦꯟꯕ ꯕ꯭ꯔꯦꯛ ꯑꯃꯨꯛ ꯍꯟꯅ ꯂꯧꯖꯔꯤ꯫ Build your success, BYS, Palace Compound, Machalema School. Admission is going on. Palace Compoundꯗ ꯂꯩꯕ BYSꯅ ꯍꯧꯈꯤꯕ ꯆꯍꯤ 4 ꯑꯁꯤꯗ ꯊꯪꯅ ꯊꯪꯅꯅ ꯄꯨꯊꯣꯛꯈꯤꯕ ꯄꯣꯖꯤꯁꯟ ꯍꯣꯜꯗꯔ ꯃꯁꯤꯡ: 2012 ꯄꯣꯖꯤꯁꯟ ꯍꯣꯜꯗꯔ ꯇꯔꯦꯠ, 2013 12, 2014 21, 2015 ꯐꯥꯔꯁ ꯄꯣꯖꯤꯁꯟ ꯍꯣꯜꯗꯔ ꯄꯨꯊꯣꯛꯄꯒ ꯂꯣꯏꯅꯅ ꯑꯇꯣꯞꯄ ꯄꯣꯖꯤꯁꯟ ꯍꯣꯜꯗꯔ ꯅꯤꯄꯥꯟ꯫ ꯃꯅꯤꯄꯨꯔꯒꯤ ꯑꯍꯥꯟꯕ ꯕ꯭ꯌꯨꯇꯤꯐꯤꯀꯦꯁꯟ ꯁꯦꯟꯇꯔ꯫ ꯃꯐꯝꯁꯤꯗ ꯃꯥꯏꯍꯤꯡ, ꯎꯔꯤꯡ, ꯎꯟꯁꯥ ꯈꯨꯏꯕ, ꯑꯔꯤꯕ ꯗꯥꯛꯐꯝ ꯐꯍꯟꯕ ꯉꯝꯃꯤ꯫ ꯇꯦꯇꯨ, ꯃꯣꯜ, ꯐ꯭ꯔꯦꯀꯜꯅꯆꯤꯡꯕꯁꯨ ꯂꯧꯊꯣꯛꯄ ꯌꯥꯏ꯫ ꯍꯛꯆꯥꯡꯒꯤ ꯑꯍꯦꯟꯕ ꯐꯦꯠ, ꯄꯥꯝꯗꯕ ꯕꯣꯗꯤꯒꯤ ꯍꯦꯌꯔ ꯂꯧꯊꯣꯛꯄ ꯌꯥꯏ꯫ ꯉꯁꯤꯃꯛ ꯎꯅꯕꯤꯌꯨ, doctor Madhubala, laser beauty clinic, MG avenue, Imphal. ꯈꯨꯔꯨꯝꯖꯔꯤ, ꯁꯤꯖ ꯃꯅꯤꯄꯨꯔ ꯑꯦꯝꯕꯨꯂꯦꯟꯁ ꯁꯔꯚꯤꯁ, ꯑꯗꯣꯝꯒꯤ ꯀꯝꯗꯧꯅ ꯃꯇꯦꯡ ꯄꯥꯡꯁꯤꯒꯦ? ꯑꯃꯨꯛꯀ ꯍꯟꯅ ꯇꯔꯥꯝꯅ ꯑꯃꯨꯛ ꯑꯣꯛꯆꯔꯤ꯫ Ministry of Culture, Government of Indiaꯒꯤ ꯃꯤꯠꯌꯦꯡ ꯃꯈꯥꯗ ꯅꯦꯁꯅꯦꯜ ꯁ꯭ꯀꯨꯜ ꯑꯣꯐ ꯗ꯭ꯔꯃꯥꯅ ꯁꯤꯟꯗꯨꯅ ꯊꯥꯁꯤꯒꯤ 1ꯗꯒꯤ ꯍꯧꯗꯨꯅ ꯇꯥꯡ 25 ꯐꯥꯎꯕ ꯗꯦꯜꯂꯤꯗ ꯆꯠꯊꯈ꯭ꯔꯕ 18ꯁꯨꯕ ꯚꯥꯔꯠ ꯔꯪꯒ ꯃꯍꯣꯠꯁꯕ ꯏꯟꯇꯔꯅꯦꯁꯅꯦꯜ ꯊꯤꯌꯦꯇꯔ ꯐꯦꯁꯇꯤꯚꯦꯜꯗ ꯁꯔꯨꯛ ꯌꯥꯅꯕ ꯁꯉꯥꯏ ꯑꯥꯔꯇꯤꯁ ꯑꯦꯁꯣꯁꯤꯌꯦꯁꯟꯒꯤ ꯃꯤꯑꯣꯏ 22ꯅ ꯁꯥꯕ ꯂꯤꯂꯥꯔꯣꯏ ꯀꯥꯡꯕꯨ ꯑꯃ ꯉꯁꯤ ꯁꯨꯃꯥꯡ ꯂꯤꯂꯥ ꯀꯥꯎꯟꯁꯤꯜꯒꯤ ꯑꯣꯐꯤꯁꯇꯒꯤ ꯂꯝꯊꯥꯈ꯭ꯔꯦ꯫ ꯈꯣꯡꯆꯠ ꯑꯗꯨꯗ ꯃꯅꯤꯄꯨꯔ ꯁ꯭ꯇꯦꯠ ꯁꯨꯃꯥꯡ ꯂꯤꯂꯥ ꯀꯥꯎꯟꯁꯤꯜꯒꯤ life time president Ph. Gunachandra, president M. ꯄꯨꯔꯅꯤꯃꯥꯁꯤ, theatre director ꯈꯦꯇ꯭ꯔꯤ ꯖꯨꯒꯤꯟꯗ꯭ꯔꯣ ꯑꯃꯗꯤ ꯁꯨꯃꯥꯡ ꯂꯤꯂꯥꯒꯤ ꯗꯤꯔꯦꯛꯇꯔ ꯅꯕ ꯋꯥꯔꯦꯞꯅꯆꯤꯡꯕ ꯃꯤꯑꯣꯏ ꯀꯌꯥꯅ ꯁꯔꯨꯛ ꯌꯥꯈꯤ꯫ ꯂꯣꯏꯅꯅ ꯂꯤꯂꯥꯔꯣꯏꯁꯤꯡꯕꯨ ꯃꯥꯏ ꯄꯥꯛꯅ ꯃꯊꯧ ꯄꯥꯡꯊꯣꯛꯅꯕ ꯌꯥꯏꯐ ꯃꯪꯒꯣꯜꯁꯤꯡꯁꯨ ꯄꯤꯈꯤ꯫ ꯑꯦꯖꯨꯀꯦꯁꯟ ꯁꯤꯁꯇꯦꯝꯒꯤ ꯃꯤꯡꯗ ꯑꯃꯨꯕ ꯃꯥꯏꯈꯨꯝ ꯎꯞꯂꯤꯕꯁꯤꯡ ꯑꯃꯁꯨꯡ SSAꯒꯤ ꯌꯥꯎꯅ ꯄ꯭ꯔꯣꯖꯦꯛ ꯀꯌꯥꯗ ꯄꯥꯔꯁꯦꯟꯇꯦꯖ ꯀꯛꯇꯨꯅ ꯅꯤꯌꯣꯝ ꯂꯥꯟꯅ ꯁꯤꯖꯤꯟꯅꯔꯤꯕꯁꯤꯡꯒꯤ ꯃꯊꯛꯇ ꯑꯃꯃꯝꯇ ꯑꯣꯏꯅ ꯑꯁꯦꯡꯕ ꯑꯆꯨꯝꯕ ꯊꯤꯒꯠꯇꯨꯅ ꯊꯕꯛ ꯂꯧꯈꯠꯂꯅꯤ ꯍꯥꯏꯅ KCP ꯄꯣꯏꯔꯩ ꯃꯩꯇꯩ ꯂꯨꯞꯅ ꯐꯣꯡꯗꯣꯔꯛꯂꯤ꯫ ꯂꯨꯞ ꯑꯁꯤꯒꯤ ꯄꯕ꯭ꯂꯤꯁꯤꯇꯤ ꯁꯦꯀ꯭ꯔꯦꯇꯔꯤ ꯃꯥꯂꯦꯝꯉꯥꯟꯕ ꯃꯩꯇꯩꯒꯤ ꯆꯦꯔꯣꯜ ꯑꯃꯗ ꯍꯤꯔꯝ ꯑꯁꯤꯒꯤ ꯃꯇꯥꯡꯗ ꯂꯨꯞꯅ ꯑꯀꯟꯕ ꯃꯤꯠꯌꯦꯡ ꯆꯪꯕꯒ ꯂꯣꯏꯅꯅ ꯃꯁꯤꯗ ꯃꯔꯥꯜ ꯂꯩꯔꯝꯕ ꯃꯤꯑꯣꯏꯁꯤꯡ ꯑꯃꯠꯇ ꯂꯨꯞ ꯑꯁꯤꯅ ꯉꯥꯛꯄꯤꯕ ꯉꯝꯂꯣꯏ꯫ ꯑꯦꯖꯨꯀꯦꯁꯟꯅ ꯇꯨꯡꯒꯤ ꯑꯃꯁꯨꯡ ꯑꯐꯕ ꯆꯪ ꯊꯣꯛꯄ ꯈꯨꯟꯅꯥꯏ ꯑꯃ ꯑꯣꯏꯅꯕ ꯁꯦꯝꯕꯗ ꯌꯥꯡꯂꯦꯟ ꯁꯔꯨ ꯑꯣꯏꯕꯅꯤꯅ, ꯍꯧꯈꯤꯕ ꯇꯥꯡꯀꯛ ꯀꯌꯥꯗ ꯃꯇꯝ ꯆꯥꯅ ꯌꯦꯡꯁꯤꯟꯕ ꯉꯝꯍꯧꯗ꯭ꯔꯕꯁꯨ, ꯍꯧꯖꯤꯛꯇꯤ ꯂꯨꯞꯅ ꯂꯝꯗꯝ ꯑꯁꯤꯗ ꯑꯦꯖꯨꯀꯦꯁꯟ ꯁꯤꯁꯇꯦꯝ ꯐꯒꯠꯍꯟꯗꯕ ꯌꯥꯗꯦ ꯍꯥꯏꯕ ꯄꯥꯟꯗꯝꯗ ꯈꯣꯡꯖꯪ ꯑꯁꯤ ꯂꯧꯈꯠꯂꯛꯄꯅꯤ ꯍꯥꯏꯔꯤ꯫ All Assam Manipuri Students Union, ꯑꯥꯝꯁꯨꯅ ꯁꯤꯟꯗꯨꯅ ꯁꯤꯜꯆꯔꯒꯤ ꯃꯣꯗꯨꯒ꯭ꯔꯥꯝꯗ ꯂꯩꯕ ꯃꯩꯔꯥ ꯄꯥꯏꯕꯤꯒꯤ ꯁꯪꯂꯦꯟꯗ ꯌꯨꯅꯤꯌꯟ ꯑꯁꯤꯒꯤ 38ꯁꯨꯕ ꯃꯄꯣꯛ ꯀꯨꯝꯑꯣꯟ ꯊꯧꯔꯝ ꯄꯥꯡꯊꯣꯛꯈ꯭ꯔꯦ꯫ ꯊꯧꯔꯝ ꯑꯗꯨꯗ ꯄ꯭ꯔꯣꯐꯦꯁꯔ ꯑꯣꯀ꯭ꯔꯝ ꯆꯨꯔꯥꯃꯅꯤ, ꯌꯨꯅꯤꯌꯟꯒꯤ ꯄ꯭ꯔꯁꯤꯗꯦꯟꯠ ꯍꯦꯔꯥꯖꯤꯠ ꯁꯤꯡꯍ, ꯄꯥꯔꯤ ꯄꯨꯔꯤ ꯑꯊꯧꯕ ꯅꯤꯡꯁꯤꯡ ꯂꯨꯞ, ꯁꯤꯜꯆꯔꯒꯤ ꯄ꯭ꯔꯁꯤꯗꯦꯟꯠ ꯀꯣꯟꯁꯝ ꯒꯨꯂꯥꯄꯇꯤ, ꯑꯁꯥꯝ ꯃꯅꯤꯄꯨꯔꯤ ꯃꯩꯔꯥ ꯄꯥꯏꯕꯤ ꯑꯄꯨꯟꯕ ꯂꯨꯞꯀꯤ ꯄ꯭ꯔꯁꯤꯗꯦꯟꯠ A. ꯂꯤꯂꯤ ꯑꯃꯗꯤ ꯀꯁꯥꯔ ꯗꯤꯁꯇ꯭ꯔꯤꯛ ꯀꯣꯡꯒ꯭ꯔꯦꯁ ꯀꯃꯤꯇꯤꯒꯤ ꯖꯦꯅꯔꯦꯜ ꯁꯦꯀ꯭ꯔꯦꯇꯔꯤ K. ꯂꯥꯜꯕꯥꯕꯨꯅꯆꯤꯡꯕ ꯃꯤꯑꯣꯏ ꯀꯌꯥꯅ ꯁꯔꯨꯛ ꯌꯥꯈꯤ꯫ ꯀꯥꯡꯂꯨꯞ ꯐꯨꯔꯨꯞ ꯈꯥꯏꯗꯅ ꯑꯅꯥ ꯂꯥꯌꯦꯡꯒꯤ ꯊꯕꯛ ꯇꯧꯔꯤꯕ ꯖꯦꯅꯤꯝꯁꯀꯤ ꯐꯤꯕꯝ ꯐꯒꯠꯅꯕ ꯃꯈꯥ ꯇꯥꯅ ꯌꯦꯡꯁꯤꯟꯕ ꯇꯉꯥꯏ ꯐꯗꯦ ꯍꯥꯏꯅ ꯃꯩꯇꯩ ꯏꯟꯇꯔꯅꯦꯁꯅꯦꯜ ꯁꯤꯚꯤꯛ ꯑꯦꯛꯁꯟ ꯅꯦꯠꯋꯥꯔꯛꯅ ꯈꯪꯍꯜꯂꯛꯂꯤ꯫ ꯇꯅꯦꯜ ꯍꯨꯠꯄꯒꯤ ꯃꯍꯤ ꯃꯅꯥꯏ ꯅꯣꯅꯦꯒꯤ ꯏꯖꯩ ꯇꯨꯔꯦꯜꯗ ꯊꯥꯊꯔꯛꯄꯗꯒꯤ ꯋꯥꯇꯔ ꯄꯣꯂ꯭ꯌꯨꯁꯟ ꯊꯣꯛꯂꯦ, ꯄ꯭ꯔꯖꯥꯁꯤꯡꯅ ꯃꯔꯤ ꯂꯩꯅꯕꯁꯤꯡꯒꯤ ꯄꯨꯛꯅꯤꯡ ꯆꯤꯡꯁꯤꯜꯂꯛꯂꯤ꯫ ꯃꯤꯠꯌꯦꯡ ꯇꯥꯕꯤꯔꯤꯕ ꯄꯨꯝꯅꯃꯛꯄꯨ ꯑꯃꯨꯛꯀ ꯍꯟꯅ ꯈꯨꯔꯨꯝꯖꯔꯤ꯫